ꯈꯪꯗꯦꯗ ꯃꯅꯝꯒ꯫ ꯑꯇꯣꯞꯄ ꯂꯩ ꯑꯝꯇ꯫ Good morning, guys. Welcome back to my channel. ꯌꯥꯝ ꯅꯨꯡꯉꯥꯏꯕꯤꯔꯦꯅ ꯈꯜꯂꯤ꯫ ꯑꯁꯤꯗ ꯏꯁꯤꯡ ꯊꯥꯗꯩꯁꯦ ꯀꯅꯥꯒꯤꯅꯣ? ꯑꯩꯈꯣꯏꯗꯤꯗꯤ ꯀꯦꯁ ꯆꯠꯈꯤꯌꯦ꯫ ꯑꯗꯣ ꯉꯁꯤꯗꯤ ꯕꯦꯗꯃꯤꯟꯇꯟ ꯁꯥꯟꯅꯔꯨꯔꯦ꯫ ꯍꯨꯃꯥꯡ ꯂꯨꯞꯄꯦꯕꯀꯣ꯫ ꯅꯨꯃꯤꯠ 6ꯅꯤ ꯍꯦꯛ ꯅꯍꯥꯟꯈꯩ ꯁꯥꯟꯅꯔꯛꯇꯕꯅꯤꯅ, ꯑꯍꯥꯟꯕ ꯅꯨꯃꯤꯠ 6ꯅꯤꯒꯨꯝꯕ ꯁꯥꯟꯅ, ꯑꯃꯨꯛ ꯅꯨꯃꯤꯠ 6ꯅꯤꯃꯨꯛ ꯂꯦꯞꯄꯨꯔꯦꯗꯅ, ꯚꯣꯠ ꯅꯨꯡꯒꯤ, ꯏꯂꯦꯛꯁꯟ ꯅꯨꯡꯒꯤ ꯇꯧꯕꯗ꯫ ꯑꯗꯨꯅ ꯉꯁꯤ ꯈꯪꯁꯥꯟ ꯁꯥꯟꯅꯕ ꯋꯥꯏ, ꯊꯕꯥꯛ ꯁꯦꯒꯥꯏꯒꯦ ꯇꯧꯋꯦ꯫ ꯑꯗꯨꯅ ꯏꯔꯨꯖꯊꯣꯛꯑꯒꯦ꯫ ꯅꯪ ꯍꯥꯟꯅ ꯂꯨꯔꯝꯃꯦ, ꯑꯗꯨꯒ ꯑꯩ ꯑꯃꯨꯛ ꯂꯨꯊꯣꯛꯑꯒꯦ꯫ ꯇꯧꯔꯕ ꯑꯗꯨꯗ ꯄꯣꯁ ꯇꯥꯗ꯭ꯔꯥ? ꯁꯨꯝ ꯌꯦꯡꯒꯦ ꯂꯥꯎꯅꯦ꯫ ꯄꯣꯁ ꯇꯥꯗ꯭ꯔꯥ? ꯑꯗꯨꯅ, ꯍꯥ? ꯀꯩ ꯆꯥꯅꯦꯕ? क्या खाएगा? क्या खाएगा? ꯀꯔꯤ? ꯑꯣ, ꯁꯦꯟꯅꯒꯦ꯫ ꯌꯥꯝ ꯄꯦꯜꯂꯦ, ꯁꯤꯗꯤ ꯀꯩꯗꯧꯔꯤꯕ? ꯀꯩꯅꯣ, ꯉꯔꯥꯡ ꯇꯣꯠꯂꯝꯃꯦꯗꯥꯏ? ꯉꯔꯥꯡ ꯅꯨꯡꯗꯥꯡꯁꯦ ꯑꯌꯨꯛꯁꯦ ꯅꯣꯡꯉꯥꯜꯂꯀꯥꯟꯗ ꯑꯩꯁꯦ ꯇꯟ ꯂꯩꯔ ꯆꯥꯁꯦꯅ ꯈꯜꯂꯝꯕꯅꯦꯕ꯫ ꯑꯗꯣ ꯑꯩꯈꯣꯏꯅ ꯅꯨꯡꯗꯥꯡꯗ ꯇꯟ ꯇꯣꯠ ꯂꯩꯔꯝꯃꯦ꯫ ꯃꯥꯏꯁꯦ ꯄꯔꯥꯊꯥꯒ ꯑꯩꯈꯣꯏꯒꯤꯅ ꯄꯨꯔꯤ꯫ ꯑꯉꯥꯡꯒꯤꯅꯦꯍꯦ ꯑꯩꯒꯤꯗꯤ꯫ ꯍꯥ? ꯅꯪ ꯑꯉꯥꯡꯗꯤ ꯑꯁ ꯅꯪ ꯑꯉꯥꯡꯗꯤ ꯌꯥꯝ ꯆꯥꯗꯣꯔꯤꯍꯦ, ꯊꯣꯏꯕꯤꯁꯤꯗꯤ꯫ ꯍꯥ? ꯋꯥꯎ, ꯊꯣꯏꯕꯤꯁꯤꯗꯤ ꯌꯥꯝ ꯆꯥꯗꯣꯔꯤꯍꯦ꯫ ꯉꯔꯥꯡꯗꯤ ꯆꯥꯕꯤ꯫ ꯍꯥ? ꯑꯉꯥꯡꯒꯤ ꯅꯃꯥꯗ ꯌꯥꯝ ꯆꯥꯔꯦꯍꯦ ꯅꯪ꯫ ꯑꯩ ꯆꯥꯔꯣꯏꯍꯦ, ꯑꯩ ꯄꯨꯔꯤ ꯆꯥꯅꯤ꯫ ꯍꯣꯏ, ꯅꯪ ꯆꯠꯄ ꯌꯥꯎꯗ꯭ꯔꯣ? ꯀꯥꯏꯗ? ꯑꯥꯗ ꯕꯤꯁꯦꯟꯄꯨꯔ꯫ ꯑꯩ ꯌꯦꯡꯒꯦ, ꯑꯩ ꯑꯉꯥꯡꯗꯨ ꯑꯝꯇ ꯍꯜꯂꯛꯑꯒ꯫ ꯑꯣ, ꯉꯁꯤ ꯃꯈꯨꯠ ꯀꯥꯏꯕꯅꯤꯀꯣ? ꯑꯣ, ꯉꯁꯤ ꯑꯩꯈꯣꯏ ꯊꯣꯏꯕꯤꯒꯤ ꯃꯥꯒꯤ ꯃꯈꯨꯠꯇꯣ ꯄ꯭ꯂꯥꯁꯇꯔ ꯇꯧꯕꯗꯣ, POP ꯇꯧꯕꯗꯣ, ꯄ꯭ꯂꯥꯁꯇꯔ ꯑꯣꯐ ꯄꯦꯔꯤꯁ, ꯃꯗꯨ ꯉꯁꯤ ꯂꯧꯊꯣꯛꯀꯗꯕ꯫ ꯑꯗꯒꯤ ꯍꯣꯔꯦꯟ ꯅꯨꯡꯊꯤꯟꯁꯤꯅ ꯑꯃꯨꯛ ꯄꯨꯡ 2 ꯁ꯭ꯋꯥꯏꯗ ꯑꯃꯨꯛ ꯑꯩꯈꯣꯏ ꯕꯤꯁꯦꯟꯄꯨꯔ ꯏꯕꯣꯛꯀꯤ ꯑꯔꯣꯏꯕ, ꯍꯥꯏꯗꯤ ꯁꯣꯔꯥꯠ ꯃꯃꯥꯡꯗ ꯂꯥꯏꯔꯤꯛ ꯇꯥꯕꯗꯣ ꯉꯁꯤ ꯑꯣꯏꯕꯀꯣ, ꯍꯌꯦꯡꯅ ꯁꯣꯔꯥꯠꯅꯦꯕ꯫ ꯑꯔꯣꯏꯕ ꯋꯥꯔꯤ ꯇꯥꯕ꯫ ꯑꯔꯣꯏꯕ ꯋꯥꯔꯤ ꯇꯥꯕ꯫ ꯑꯗꯨꯅ ꯑꯩꯁꯦ ꯆꯠꯄ ꯉꯝꯒꯗ꯭ꯔꯥ ꯑꯝꯇ ꯌꯦꯡꯒꯦ꯫ ꯊꯕꯛꯁꯦ ꯃꯦꯟ ꯇꯥꯗ꯭ꯔꯤꯗꯨꯅꯤꯀꯣ ꯑꯩꯁꯦ ꯍꯧꯖꯤꯛꯐꯥꯎ꯫ ꯄꯨꯔꯤ ꯑꯗꯨꯝ ꯍꯧꯗ꯭ꯔꯣꯕꯣ ꯗꯥꯏꯔꯦꯛ? ꯄꯨꯔꯤꯅꯤ ꯀꯩꯅꯣ ꯗꯥꯏ꯫ ꯅꯠꯇꯦꯗ, ꯑꯩꯅ ꯍꯥꯏꯕꯗꯤ ꯍꯧꯖꯤꯛ ꯍꯧꯗꯣꯔꯕ ꯍꯥꯏꯕ꯫ ꯑꯦ, ꯍꯧꯖꯤꯛ ꯍꯧꯗꯣꯔꯤꯅꯤ꯫ ꯅꯣꯏ ꯆꯥꯈꯤꯔꯣꯏꯗ꯭ꯔꯣ? ꯆꯥꯗꯨꯅꯦ, ꯌꯥꯎꯔꯕꯅꯦ꯫ ꯏꯆꯥꯅꯨꯄꯥꯗꯤ ꯆꯥꯔꯣꯏ꯫ ꯃꯥꯒꯤꯗꯤ ꯌꯤꯄꯤ ꯍꯧꯕꯤꯈ꯭ꯔꯦ꯫ ꯁꯤꯁꯤꯒ ꯑꯍꯨꯝꯁꯨꯕ꯫ ꯅꯪ ꯀꯅꯥ ꯀꯅꯥ ꯆꯠꯇꯣꯏꯅꯣ? ꯌꯥ, ꯆꯠꯇꯣꯏꯗ꯫ ꯑꯩꯒ ꯂꯤꯅꯥꯒ ꯔꯥꯏꯟꯒ꯫ ꯂꯩꯁꯨ ꯌꯥꯝꯅ ꯁꯥꯠꯆꯜꯂꯛꯇꯔꯦ, ꯂꯣꯏꯁꯤꯜꯂꯛꯑꯦ꯫ ꯂꯩ ꯃꯌꯥꯝꯁꯤꯁꯨ꯫ ꯅꯪꯗꯤ ꯑꯣꯐꯤꯁ ꯆꯠꯇꯣꯏꯅꯤꯅ ꯍꯣꯔꯦꯟ ꯏꯕꯣꯛꯀꯤꯗꯤ ꯐꯔꯛ ꯇꯥꯔꯅꯤꯅꯦ꯫ ꯑꯗꯨꯅꯦ, ꯑꯣꯐꯤꯁ ꯌꯧꯔꯀꯥꯟꯗ ꯈꯪꯒꯅꯦꯕ, ꯅꯠꯇ꯭ꯔꯥ? ꯄꯨꯡꯕꯨꯗꯤ 2 ꯍꯥꯏꯕꯗꯣ 1:30 ꯁ꯭ꯋꯥꯏꯗ ꯆꯠꯇꯕꯗꯤ ꯌꯥꯔꯣꯏꯕ꯫ ꯑꯗꯨꯅ ꯃꯥ ꯑꯣꯐꯤꯁ ꯆꯠꯂꯨꯔꯀꯥꯟꯗ ꯑꯣꯏꯅ ꯈꯪꯉꯅꯦꯕꯀꯣ꯫ ꯑꯗꯨ ꯀꯔꯤ? ꯀꯔꯝꯕ? ꯁꯤꯁꯤꯔꯣ? ꯀꯩ ꯂꯩꯅꯣ ꯁꯤꯕꯣ? ꯍꯥ? ꯐꯦꯁꯤꯌꯥ? ꯁꯤꯁꯨꯅꯤꯅꯦ? ꯁꯤꯁꯨ ꯅꯠꯇ꯭ꯔꯣ? ꯁ꯭ꯃꯦꯜ ꯈꯪꯗ꯭ꯔꯕ꯭ꯔꯥ ꯀꯩꯅꯣꯝ ꯇꯧꯔꯦꯅꯦꯍꯦ꯫ ꯀꯣꯚꯤꯗ ꯅꯥꯔ ꯖꯥꯠꯂꯅꯦ ꯑꯩꯕꯣ? ꯈꯪꯗꯦꯅꯦ, ꯐꯥꯒꯤ ꯅꯠꯇꯦꯅꯦꯍꯦ꯫ ꯌꯥꯝ ꯀꯟꯅ ꯅꯝꯕ ꯑꯣꯏꯗꯦ ꯃꯅꯝ꯫ ꯍꯥꯏꯗꯤ ꯁ꯭ꯇ꯭ꯔꯣꯡ ꯁ꯭ꯃꯦꯜ ꯑꯣꯏꯗꯦꯃꯦ꯫ ꯑꯗꯨꯗꯤ ꯀꯩꯅꯣꯝ ꯅꯝꯃꯦꯗꯤ ꯈꯪꯕ꯭ꯔꯕ? ꯌꯥꯝꯅ ꯁ꯭ꯇ꯭ꯔꯣꯡ ꯁ꯭ꯃꯦꯜꯗꯤ ꯑꯣꯏꯗꯦ ꯀꯩꯅꯣ꯫ ꯑꯁ, ꯑꯩꯗꯤ ꯀꯣꯚꯤꯗ ꯅꯥꯔꯕꯣꯏ ꯈꯜꯂꯨꯔꯦꯅꯦ꯫ ꯑꯦꯂꯔꯖꯤ ꯏꯂꯦꯛꯁꯟ ꯗ꯭ꯌꯨꯇꯤꯒ ꯆꯠꯂꯨꯔꯦ꯫ ꯌꯥꯝ ꯀꯥ ꯍꯦꯟꯅ ꯅꯝꯕ ꯑꯣꯏꯗꯦꯃꯤ, ꯅꯪꯅꯗꯤ ꯍꯥꯏꯔꯤꯕ꯫ ꯅꯝꯃꯤꯗꯨꯗꯤ ꯀꯃꯥꯏꯅ ꯇꯧꯅꯤ ꯅꯪ ꯁꯤꯗ? ꯒꯥꯌꯇ꯭ꯔꯤꯗꯣ ꯚꯣꯠ ꯆꯠꯂꯨꯕꯗꯒꯤ ꯄꯣꯖꯤꯇꯤꯚ ꯑꯣꯏꯌꯦ, ꯅꯪ ꯎꯔꯖꯥꯠꯂꯣ? ꯀꯅꯥꯅ? ꯒꯥꯌꯇ꯭ꯔꯤ, ꯒꯥꯌꯇ꯭ꯔꯤ꯫ ꯑꯣꯏꯔꯣꯏꯗ ꯑꯩꯗꯤ꯫ ꯅꯝꯕ꯭ꯔꯥ? ꯅꯝꯗꯦ꯫ ꯅꯨꯡꯁꯤꯗ꯭ꯔꯕ? ꯈꯪꯗꯦꯗ ꯃꯅꯝꯒ꯫ ꯑꯇꯣꯞꯄ ꯂꯩ ꯑꯝꯇ, ꯃꯅꯝ ꯅꯝꯕ ꯂꯩ ꯑꯃꯇ ꯄꯤꯌꯨꯁꯦ꯫ ꯅꯝꯃꯒ ꯌꯦꯡꯉꯤꯁꯦ ꯀꯗꯥꯏꯅꯣ? ꯑꯗꯨꯅꯦ, ꯑꯁꯤꯗꯩ ꯍꯦꯟꯅ ꯃꯅꯝ ꯅꯨꯡꯁꯤꯕ ꯂꯩꯇꯦ ꯍꯥꯏꯕ꯫ ꯀꯩꯝ ꯇꯧꯗꯦ ꯑꯩ꯫ ꯅꯪ ꯉꯥꯎꯔꯦ, ꯅꯪ ꯀꯃꯥꯏꯅ ꯇꯧꯅꯤ? ꯅꯝꯃꯦ, ꯅꯝꯃꯦ, ꯅꯝꯃꯦ꯫ ꯅꯝꯃꯦ, ꯈꯔ ꯌꯥꯝ ꯀꯟꯅ꯫ ꯌꯥꯝ ꯀꯥ ꯍꯦꯟꯅ ꯅꯝꯗ꯭ꯔꯁꯨ ꯅꯝꯗꯤ ꯅꯝꯃꯦ꯫ ꯅꯪ ꯀꯣꯛ ꯆꯥꯛꯑꯦ ꯌꯥꯗ꯭ꯔꯦ꯫ ꯈꯔ, ꯅꯪ ꯁꯤ ꯇꯧꯔꯣ꯫ ꯑꯩ ꯁꯤ ꯀꯩꯅꯣ ꯇꯧꯔꯛꯑꯒꯦ꯫ ꯑꯗꯨꯅꯤ ꯂꯩ ꯃꯅꯝꯒ ꯅꯝꯁꯤꯜꯂꯛꯇꯗꯤ ꯕꯦꯔꯥ ꯀꯥꯗ꯭ꯔꯣ? ꯏꯂꯦꯛꯁꯟ ꯗ꯭ꯌꯨꯇꯤꯒ ꯆꯠꯂꯨꯔꯦ꯫ ꯂꯣꯁ ꯑꯣꯐ ꯁ꯭ꯃꯦꯜꯒ ꯇꯧꯈꯠꯂꯛꯑꯗꯤ꯫ ꯇꯧꯔꯣ, ꯇꯧꯔꯣ, ꯄꯨꯡ 10:30 ꯇꯥꯁꯤꯜꯂꯛꯀꯗꯧꯔꯦ꯫ ꯍꯣꯂꯣ ꯃꯦꯟꯒ ꯃꯥꯜꯂꯝꯒꯅꯤꯅꯦ꯫ ꯍꯥ? ꯃꯥꯟꯕ꯭ꯔꯥ ꯌꯦꯡꯉꯨꯁꯤ꯫ ꯃꯥꯟꯕ꯭ꯔꯥ? ꯑꯗꯨꯅ ꯑꯩ ꯃꯥ ꯑꯝꯇ ꯊꯥꯗꯕꯤꯔꯨꯒꯦ꯫ ꯍꯣꯔꯦꯟ ꯆꯠꯄꯒꯤꯗꯤ ꯃꯉꯣꯟꯗ ꯂꯩꯔꯦ꯫ It all depends upon her. Come on, ꯑꯩꯗꯤ ꯒꯥꯔꯤ ꯊꯧꯗꯣꯛꯑꯒ ꯂꯩꯔꯕꯅꯤ ꯉꯁꯥꯏꯗꯒꯤ꯫ ꯅꯣꯏ ꯆꯥꯛ ꯆꯥꯊꯣꯛꯑꯝꯃꯗꯣꯏꯔꯥ? ꯆꯥꯊꯣꯛꯑꯝꯃꯒꯗ꯭ꯔꯥ ꯈꯪꯗꯦ꯫ ꯑꯃꯗꯣ ꯁꯥꯏꯀꯜ ꯊꯧꯈꯤꯕꯅꯤꯀꯣ? ꯑꯣ, ꯃꯥ ꯂꯩꯕ꯭ꯔꯥ? ꯑꯦ, ꯃꯥꯒ ꯇꯧꯔꯒ ꯍꯣꯔꯦꯟ ꯄꯨꯡ 11 ꯑꯗꯥꯏ ꯆꯥꯒꯦꯗ꯫ ꯅꯠꯇꯦꯗ꯫ ꯑꯩꯅ ꯍꯥꯏꯕꯗꯤ ꯑꯩꯒ ꯂꯥꯛꯑꯒ ꯆꯥꯁꯨ ꯌꯥꯏꯕ ꯑꯃꯗꯨꯕꯨꯗꯤ꯫ ꯌꯥꯏ, ꯌꯥꯏ, ꯌꯥꯏ꯫ ꯑꯗꯨꯗ ꯑꯃꯗꯣ ꯁꯥꯏꯀꯜ ꯊꯧꯈꯤꯕꯅꯦꯕ ꯁ꯭ꯋꯥꯏꯗ, ꯀꯗꯥꯏꯗꯅꯣ ꯈꯪꯗꯦ꯫ ꯐꯣꯟꯁꯨ ꯄꯥꯏꯈꯤꯗꯦ꯫ ꯐꯣꯟ ꯄꯥꯏꯌꯣꯅ ꯍꯥꯏꯕꯅꯤꯅ꯫ ꯑꯩꯈꯣꯏ ꯆꯥꯛ ꯆꯥꯊꯣꯛꯑꯅꯤ ꯀꯩꯅꯣ, ꯃꯥ ꯑꯃꯨꯛ ꯉꯥꯏꯁꯤꯁꯨ꯫ ꯏꯆꯥꯅꯨꯄꯥꯒꯤ ꯋꯥꯅꯤꯗ꯫ ꯑꯣ, ꯑꯗꯨꯗꯤ ꯃꯥ ꯂꯥꯛꯑꯒ ꯑꯗꯨꯝ ꯁꯥꯏꯀꯜ ꯊꯧꯈꯤꯕꯅꯦꯕ꯫ ꯄꯨꯡꯗꯤ 10:30 ꯇꯥꯔꯦ꯫ ꯆꯥꯔꯦ, ꯆꯥꯔꯦ, ꯅꯪ ꯂꯥꯛꯑ ꯆꯥꯃꯤꯟꯅꯁꯤ꯫ ꯌꯥꯏꯑꯕ꯫ ꯑꯩꯅ ꯍꯥꯏꯕꯗꯤ ꯇꯟ ꯍꯧꯖꯤꯛꯇ ꯆꯥꯗꯣꯏꯕ? ꯁꯥꯏꯀꯜ ꯊꯧ, ꯃꯥꯔꯣ? ꯃꯥꯗꯤ ꯇꯟ ꯆꯥꯗꯦ꯫ ꯐꯥꯔꯣ, ꯁꯤꯂꯣ ꯐꯥꯔꯣ꯫ ꯀꯛꯂꯨ ꯌꯥꯗꯦꯅꯦ, ꯀꯞꯇꯅ꯫ ꯑꯗꯣ ꯃꯣꯏꯒꯤꯗꯤ ꯃꯣꯇꯣꯔꯅ ꯀꯛꯄꯅꯤꯅ ꯃꯣꯏꯁꯨ ꯀꯤꯔꯦ ꯍꯥꯏꯕ꯫ ꯑꯗꯣ ꯌꯨꯝꯗ ꯑꯣꯏꯅ ꯀꯛꯊꯠꯂꯅꯤ ꯍꯧꯖꯤꯛ꯫ ꯊꯝꯄꯥꯛ ꯄꯨꯔꯣ꯫ ꯂꯦꯡꯒꯥꯏꯔꯁꯤ꯫ ꯍꯧꯖꯤꯛ ꯁꯤꯗ ꯀꯛꯑꯒꯦ ꯍꯥꯏꯔꯣ ꯁꯦ? ꯑꯃꯗ ꯏꯁꯤꯡ ꯄꯣꯞꯍꯜꯂꯒ BP ꯕ꯭ꯂꯦꯗꯅ꯫ ꯀꯥꯟꯗꯦꯡꯒꯤꯅꯦ꯫ ꯍꯧꯖꯤꯛ ꯀꯛꯊꯠꯇꯣꯔꯦꯗ ꯃꯄꯥꯅ꯫ ꯑꯕꯨꯡꯉꯣ, ꯄꯩꯁꯥꯁꯤ ꯂꯥꯛꯑꯣ꯫ ꯆꯥꯛ ꯄꯣꯛꯑꯦ, ꯆꯥꯛ ꯄꯣꯛꯑꯦ꯫ ꯑꯩꯈꯣꯏꯗꯤ ꯉꯁꯤ ꯀꯩꯅꯣ ꯊꯣꯡꯉꯦꯕ, ꯍꯋꯥꯏ ꯊ꯭ꯔꯥꯛ ꯎꯇꯤ꯫ ꯑꯗꯨ ꯐꯖꯅ ꯐꯨꯖꯜꯂꯦ꯫ ꯍꯥꯎꯇ꯭ꯔꯥ ꯏꯕꯨꯡꯉꯣ ꯎꯇꯤꯗꯣ? ꯑꯦ, ꯊꯣꯏꯕꯤꯅꯤꯅꯦ ꯏꯕꯨꯡꯉꯣ ꯀꯞꯄꯤꯁꯦ꯫ ꯊꯣꯏꯕꯤꯅꯦ, ꯃꯥꯏ ꯃꯈꯨꯠꯇꯣ ꯂꯦꯛꯊꯠꯂꯦ ꯍꯥꯏꯕꯅꯦ꯫ ꯀꯩꯅꯣꯗꯣ, ꯄ꯭ꯂꯥꯁꯇꯔ ꯑꯣꯐ ꯄꯦꯔꯤꯁꯇꯣ꯫ ꯇꯧꯔꯣ, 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 ꯕꯕꯥ ꯑꯝꯇ ꯌꯦꯡꯉꯨꯒꯦ꯫ ꯇꯧꯔꯣ, ꯇꯧꯔꯣ, ꯇꯧꯔꯣ꯫ ꯆꯥꯔꯝꯃꯨꯀꯣ꯫ ꯀꯞꯄꯤꯁꯦ ꯌꯦꯡꯉꯣ, ꯃꯈꯨꯠ ꯀꯩꯅꯣ ꯇꯧꯕꯒꯤ꯫ ꯁꯨꯃꯥꯏꯅ ꯇꯧꯕꯅꯅꯦꯕ, ꯉꯁꯥꯏꯒꯤ ꯃꯣꯏꯒꯤꯗꯤ ꯑꯩꯈꯣꯏꯒꯤ ꯀꯩꯅꯣꯗꯨꯅꯦꯕ, ꯃꯣꯇꯣꯔꯗꯨꯅꯦꯕ꯫ ꯀꯩꯝ ꯇꯧꯔꯣꯏ, ꯀꯩꯝ ꯇꯧꯔꯣꯏꯌꯦ꯫ ꯀꯩꯝ ꯇꯧꯔꯣꯏ, ꯀꯩꯝ ꯇꯧꯔꯣꯏ, ꯊꯣꯏꯕꯤ꯫ ꯌꯥꯕꯨ ꯌꯥꯕ꯭ꯔꯣ? ꯑꯣ꯫ ꯊꯣꯏꯕꯤ, ꯃꯊꯟ ꯂꯦꯡꯉꯗꯤ ꯁꯣꯛꯀꯅꯤ꯫ ꯀꯩꯝꯇ ꯁꯣꯛꯑꯣꯏꯌꯦ꯫ ꯀꯩꯝꯇ ꯁꯣꯛꯑꯣꯏꯌꯦ, ꯊꯣꯏꯕꯤ꯫ ꯑꯦ, ꯇꯨꯒꯤꯅꯤ꯫ ꯀꯔꯤ ꯑꯉꯥꯡꯅꯣ ꯁꯤꯕꯣ? ꯅꯠꯇꯦ, ꯀꯩꯅꯣ ꯇꯧꯋꯣ꯫ ꯐꯥꯎꯋꯣ, ꯇꯤꯟꯅꯔꯣꯏ꯫ ꯃꯥꯅ ꯇꯨꯈ꯭ꯔꯗꯤ, ꯑꯗꯨꯃꯥꯏꯅ ꯐꯥꯎ꯫ ꯃꯣꯏꯅ ꯄꯤꯡꯉꯨ꯫ ꯁꯤ ꯂꯨꯞꯄꯨ, ꯁꯤ ꯂꯨꯞꯄꯨꯁꯦ꯫ ꯃꯈꯥꯗ ꯌꯥꯔꯣꯏꯌꯦ꯫ ꯌꯥꯔꯣꯏ, ꯌꯥꯔꯣꯏ, ꯌꯥꯔꯣꯏ꯫ ꯌꯥꯔꯣꯏ꯫ ꯁꯤꯁꯦ ꯏꯁꯤꯡꯗ ꯄꯣꯠꯍꯟꯗꯣꯏꯅꯦ, ꯑꯗꯨꯒ ꯂꯧꯊꯣꯛꯀꯗꯧꯕ꯫ ꯊꯦꯝꯃꯒ ꯇꯞꯅ ꯇꯧꯗ ꯌꯥꯔꯣꯏ꯫ ꯑꯩ ꯉꯥꯏ ꯉꯝꯃꯔꯣꯏ ꯅꯣꯏ ꯃꯥꯒꯤ ꯅꯤꯡꯉꯥꯏꯗꯣ꯫ ꯄꯨꯡ 1 ꯃꯤꯅꯤꯠ 14, 15 ꯆꯠꯈ꯭ꯔꯦ꯫ ꯑꯩꯗꯤ ꯌꯥꯎꯔꯔꯣꯏꯅ ꯇꯧꯔꯕꯅꯦ꯫ ꯑꯩ ꯅꯨꯄꯤꯒ ꯏꯕꯥꯅꯤ, ꯑꯩ ꯅꯨꯄꯤ ꯉꯁꯤ ꯃꯥꯏ ꯃꯤꯇꯤꯡ ꯂꯩꯌꯦꯅ ꯄꯨꯡ 1ꯗꯀꯣ꯫ ꯑꯗꯣ ꯃꯥ ꯐꯣꯟ ꯇꯧꯔꯛꯑꯦ꯫ ꯑꯗꯨꯒ ꯍꯣꯕꯦ ꯍꯣꯕꯦ ꯍꯥꯏꯗꯤ ꯐꯣꯟ ꯇꯧꯔꯛꯑꯦ ꯑꯩꯉꯣꯟꯗ꯫ ꯀꯩꯅꯣ, ꯌꯥꯔꯅꯤ, ꯃꯥ ꯍꯥꯏꯊꯔꯛꯑꯦ, ꯃꯣꯏ ꯒꯥꯔꯤꯗ ꯊꯤꯜꯍꯜꯂꯛꯑꯦ꯫ ꯑꯗꯨ ꯆꯠꯂꯁꯤꯅ꯫ ꯑꯗꯨ ꯗ꯭ꯔꯦꯁꯁꯦ ꯂꯣꯏꯁꯤꯜꯂꯦ꯫ ꯑꯩꯈꯣꯏ ꯄꯨꯟꯅ ꯑꯩꯈꯣꯏ ꯇꯔꯨꯛ ꯆꯠꯀꯗꯕ꯫ ꯂꯣꯏꯁꯤꯟꯈ꯭ꯔꯕꯣ ꯑꯩꯈꯣꯏꯗꯤ? ꯀꯩꯅꯣ ꯃꯥꯗꯤ? ꯑꯦ, ꯑꯩꯗꯤ ꯂꯣꯏꯔ ꯊꯣꯛꯂꯛꯑꯦꯅ꯫ ꯅꯣꯏꯗꯤ ꯑꯝꯇ ꯂꯣꯏꯅꯔꯝꯗ꯭ꯔꯤꯅꯦ꯫ ꯑꯩ ꯁꯤ ꯁꯨꯝ ꯌꯥꯔꯦꯅꯦ꯫ ꯇꯨ ꯁꯤ ꯇꯤ ꯁꯥꯔꯠꯁꯤꯒ꯫ ꯍꯥ? ꯍꯣꯔꯦꯟꯕꯨꯗꯤ ꯁꯤꯕꯨꯗꯤ ꯐꯤ ꯑꯣꯏꯅ ꯏꯟꯈ꯭ꯔꯅꯦꯕ꯫ ꯀꯩ? ꯋꯥꯎ, ꯂꯧꯊꯣꯛꯈ꯭ꯔꯕ? ꯇꯨꯝꯈ꯭ꯔꯦ? ꯇꯨꯝꯃꯤꯉꯩꯗ ꯂꯧꯊꯣꯛꯏꯔꯥ? ꯍꯣꯔꯦꯟ ꯑꯃꯨꯛ ꯈꯨꯠ ꯌꯥꯎꯔꯝꯗꯦ ꯑꯃꯨꯛ ꯀꯞꯄꯛꯇꯅꯕ꯫ ꯊꯝꯕꯤꯌꯨ꯫ ꯑꯩ ꯍꯥꯏꯁꯦ꯫ ꯇꯨꯝꯃꯤꯉꯩꯗ ꯂꯧꯊꯣꯛꯈ꯭ꯔꯦ꯫ ꯍꯣꯔꯦꯟꯅꯦ, ꯑꯩ ꯁꯤ ꯊꯝꯕꯤꯌꯨꯕꯣ꯫ ꯅꯆꯥꯅꯨꯄꯤꯒꯤ ꯅꯤꯡꯉꯥꯏꯗꯨ ꯈꯨꯠ ꯌꯥꯎꯔꯝꯗ꯭ꯔꯦꯅ ꯑꯃꯨꯛ ꯇꯧ꯫ ꯀꯞꯇꯅꯕ꯫ ꯑꯗꯨ ꯌꯥꯔꯕ? ꯑꯩ ꯍꯥꯏꯐꯦꯠ ꯆꯠꯂꯨꯈꯤꯒꯦ꯫ ꯂꯥꯛꯑꯣ ꯀꯩꯗꯧꯔꯒꯦ ꯑꯗꯨꯗꯤ? ꯂꯥꯛꯑꯣ꯫ ꯂꯥꯛꯑꯣ, ꯂꯥꯛꯑꯣ, ꯂꯥꯛꯑꯣ꯫ ꯊꯝꯕꯤꯌꯨꯀꯣ, ꯍꯣꯔꯦꯟ ꯅꯤꯡꯉꯥꯏ ꯇꯧꯔꯛꯀꯅꯤ ꯃꯥꯏ ꯆꯀꯤꯗꯣ꯫ ꯌꯥꯎꯔꯝꯗꯦꯅꯕ ꯑꯃꯨꯛ꯫ ꯊꯧꯔꯁꯤꯔꯥ? ꯊꯧꯔꯁꯤ ꯑꯩꯈꯣꯏ꯫ ꯑꯗꯨꯅ ꯍꯧꯖꯤꯛ ꯄꯨꯡ 1:30, ꯃꯤꯅꯤꯠ 5 ꯆꯠꯂꯦ꯫ ꯄꯨꯟꯅ ꯒꯥꯔꯤ ꯑꯅꯤ ꯑꯩꯈꯣꯏ ꯀ꯭ꯂꯥꯁꯁꯨ ꯌꯥꯎꯔꯦꯕꯀꯣ꯫ ꯃꯣꯏ ꯑꯗꯨꯝ ꯂꯥꯛꯆꯔꯁꯤꯅꯤ ꯇꯨ ꯁꯤꯗ, ꯑꯩꯈꯣꯏ ꯔꯥꯍꯨꯜ ꯒꯥꯔꯤꯗ꯫ ꯁꯤꯗꯅ ꯑꯩꯈꯣꯏ ꯃꯔꯤ, ꯑꯩꯈꯣꯏ ꯃꯥꯒ ꯆꯠꯂꯁꯤ꯫ ꯊꯧꯕꯗ ꯄꯨꯡꯈꯥꯏꯃꯨꯛ ꯍꯦꯟꯅ ꯆꯪꯗꯣꯏꯅꯦꯕ꯫ ꯅꯣꯏ ꯁ꯭ꯋꯥꯏꯗ ꯀꯨꯝꯃꯨꯔꯣ, ꯑꯩ ꯒꯥꯔꯤ ꯑꯥꯗ ꯈꯥꯝꯃꯨꯔꯒꯦ꯫ ꯁ꯭ꯋꯥꯏꯗ ꯀꯨꯝꯃꯨꯔꯣ꯫ ꯑꯩꯈꯣꯏꯕꯨꯗꯤ ꯌꯧꯔꯛꯑꯦ, ꯑꯩꯈꯣꯏ ꯅꯥꯎꯍꯣꯏ ꯃꯣꯏ ꯌꯧꯔꯛꯇ꯭ꯔꯤ꯫ ꯊꯨꯅ ꯑꯗꯨꯝ ꯂꯥꯛꯆꯔꯁꯅꯤ꯫ ꯊꯧꯔꯕ꯭ꯔꯥ ꯈꯪꯗꯦ꯫ ꯑꯗꯨꯅ ꯑꯝꯇ ꯆꯪꯉꯨꯈꯤꯒꯦ꯫ ꯕꯦꯇ꯭ꯔꯤꯁꯨ ꯌꯥꯝ ꯌꯥꯎꯔꯛꯇ꯭ꯔꯦ꯫ ꯑꯩꯈꯣꯏ ꯅꯥꯎꯍꯣꯏꯗꯤ ꯌꯧꯔꯛꯇ꯭ꯔꯤꯕꯀꯣ꯫ ꯌꯧꯔꯦ, ꯌꯧꯔꯦ꯫ ꯖꯦꯠ ꯄ꯭ꯂꯦꯟꯒꯤ ꯇꯥꯏꯞꯇ ꯄꯥꯏꯔꯛꯄ ꯃꯥꯜꯂꯤꯗ꯫ ꯑꯩꯈꯣꯏꯁꯨ ꯌꯧꯗ ꯉꯥꯏꯔꯤꯌꯦ꯫ ꯊꯤ ꯊꯨꯅ ꯊꯣꯔꯛꯄꯗꯣ꯫ ꯀꯩꯅꯣ, ꯅꯪꯒꯤꯗꯣ ꯈꯔ ꯑꯗꯨꯝ ꯊꯝꯃꯒꯦ ꯍꯥꯏꯔ? ꯌꯥꯔꯦ, ꯌꯥꯔꯦ, ꯂꯥꯛ, ꯆꯪꯉꯁꯤ꯫ ꯆꯪꯉꯁꯤ, ꯂꯥꯛꯑꯣ꯫ ꯑꯦ, ꯄꯩꯁꯥ ꯐꯖꯗ꯭ꯔꯥ? ꯃꯔꯥꯡ ꯇꯨꯔꯥꯡꯉꯒ꯫ ꯂꯣꯏꯔꯦ, ꯍꯧꯖꯤꯛ ꯄꯨꯡ 4 ꯇꯥꯁꯜꯂꯦ꯫ ꯑꯩꯈꯣꯏꯕꯨꯗꯤ ꯃꯥꯏꯕꯝ ꯕ꯭ꯂꯣꯛ ꯀ꯭ꯔꯣꯁꯤꯡ ꯌꯧꯁꯜꯂꯛꯑꯦꯕꯀꯣ꯫ ꯍꯌꯦꯡ ꯁꯣꯔꯥꯠꯇꯤ ꯄꯨꯡ ꯀꯌꯥꯗꯒꯗꯤ ꯆꯠꯅꯔꯅꯤꯕ? 7 ꯈꯔ ꯍꯦꯟꯕ ꯊꯦꯡꯉꯕꯗ ꯑꯗꯥꯏꯗ ꯆꯠꯇ꯭ꯔꯗꯤ ꯌꯥꯔꯣꯏ꯫ ꯍꯥꯏꯗꯤ ꯈꯣꯡꯁꯥꯟꯕ? ꯑꯥꯗ 8 ꯃꯃꯥꯡꯗ ꯊꯨꯡꯅꯅꯕꯒꯤ? 8 ꯃꯃꯥꯡ ꯊꯨꯡꯗ꯭ꯔꯗꯤ ꯐꯖꯔꯣꯏ꯫ ꯑꯣꯀꯦ꯫ ꯑꯗꯨꯗꯤ ꯏꯆꯥꯅꯨꯄꯥꯁꯨ ꯉꯟꯇꯥꯅ ꯀ꯭ꯋꯥꯀꯩꯊꯦꯜ ꯊꯝꯃꯝꯕ ꯇꯥꯕ꯫ ꯊꯝꯃꯝꯃꯁꯤ꯫ ꯏꯃꯥꯍꯣꯏꯁꯨ ꯑꯥꯗ ꯑꯩꯈꯣꯏ ꯂꯩꯍꯜꯂꯒ ꯁꯣ ꯂꯣꯟꯁꯤꯜꯂꯒ ꯆꯠꯂꯁꯤ꯫ ꯍꯧꯖꯤꯛ ꯄꯨꯡ 7 ꯇꯥꯗ ꯃꯤꯅꯤꯠ 10 ꯋꯥꯠꯂꯤ꯫ ꯏꯆꯥꯅꯨꯄꯥꯁꯦ ꯇꯨꯝ ꯂꯩꯔꯦ꯫ ꯑꯩꯈꯣꯏꯁꯨ ꯋꯥꯃꯟꯗꯅ ꯉꯥꯏꯍꯥꯛ ꯇꯨꯝꯃꯨꯔꯦ ꯀꯣ꯫ ꯌꯧꯔꯛꯄꯕꯨꯗꯤ ꯉꯁꯥꯏꯅ ꯌꯧꯔꯛꯑꯦꯗꯅ ꯌꯨꯝꯗ꯫ ꯑꯗꯣ ꯍꯧꯖꯤꯛ ꯑꯃꯨꯛ ꯑꯩꯈꯣꯏ ꯃꯌꯥꯝ ꯆꯥꯛ ꯆꯥꯊꯣꯛꯑꯁꯦ ꯍꯥꯏꯔ ꯀꯥꯟꯗ ꯑꯩꯈꯣꯏ ꯕꯥꯁꯨ ꯑꯃꯨꯛ ꯀꯦꯁ ꯆꯠꯈꯤꯗꯣꯔꯦ꯫ ꯀꯦꯁ ꯃꯤꯟꯁ ꯃꯣꯏ ꯀꯣꯛ ꯂꯥꯏꯌꯦꯡꯕꯅꯦꯕ꯫ ꯑꯃꯗꯨꯗꯤ? ꯑꯃꯗꯨꯗꯤ? ꯀꯗꯥꯏꯅꯣ? ꯊꯣꯏꯕꯤ! ꯂꯥꯛꯎꯗꯅ꯫ ꯄꯄꯥ ꯂꯥꯛꯑꯣ꯫ ꯃꯁꯨ ꯈꯨꯠꯇꯨ ꯌꯦꯡꯖꯒꯦ ꯂꯥꯛꯑꯣꯕ꯫ ꯂꯥꯛꯑꯣꯕ꯫ ꯂꯥꯛꯑꯣ꯫ ꯀꯩꯅꯣ ꯃꯥꯏ ꯃꯈꯨꯠ ꯌꯦꯠꯁꯤꯕꯨ ꯌꯨꯁ ꯇꯧꯗ꯭ꯔꯤꯁꯤꯕꯣ? ꯍꯥ? ꯂꯥꯛꯑꯣ, ꯂꯥꯛꯑꯣ, ꯑꯝꯇ ꯌꯦꯡꯒꯦ ꯂꯥꯛꯑꯣꯃꯦ꯫ ꯀꯥꯡꯈꯟ ꯃꯅꯨꯡꯗ ꯂꯩ ꯑꯗꯨꯝ ꯂꯥꯛꯑꯣꯃꯦ, ꯕꯥꯁꯨ꯫ ꯂꯥꯛꯑꯣꯕ꯫ ꯕꯥꯁꯨ ꯎꯗ꯭ꯔꯤ ꯂꯥꯛꯑꯣ, ꯑꯝꯇ ꯂꯥꯛꯑꯣꯕ꯫ ꯃꯁꯨꯗ ꯌꯦꯡꯍꯟꯁꯤ ꯂꯥꯛꯑꯣꯕ, ꯅꯪꯒꯤꯗꯨ ꯂꯥꯛꯑꯣꯕ꯫ ꯂꯥꯛꯑꯣ ꯍꯥꯏꯔꯒ꯫ ꯂꯥꯛꯑꯣꯃꯦ ꯑꯝꯇ꯫ ꯇꯨꯝꯃꯤꯉꯩꯗ ꯃꯥꯏ ꯃꯈꯨꯠꯇꯣ ꯂꯧꯊꯣꯛꯎꯕꯒꯤ ꯐꯔꯤꯅꯤꯀꯣ, ꯅꯠꯇ꯭ꯔꯒꯗꯤ ꯍꯧꯖꯤꯛ ꯑꯗꯨꯝ ꯎꯞꯄꯒ ꯑꯗꯨꯝ ꯂꯩꯕꯅꯤ ꯍꯥꯏꯔꯤ꯫ ꯍꯥꯎꯋꯦꯍꯦ ꯑꯩꯈꯣꯏ ꯅꯨꯡꯗꯥꯡꯒꯤ ꯏꯟꯖꯥꯡꯁꯤꯗꯤ꯫ ꯑꯁꯦꯡꯕ ꯀꯣꯕꯤ ꯊꯣꯡꯕ ꯑꯗꯣ꯫ ꯑꯗꯨꯅ ꯆꯥꯛ ꯇꯣꯛꯑꯒ ꯍꯌꯦꯡꯒꯤ ꯐꯩꯖꯣꯝ ꯅꯨꯃꯤꯠꯇ ꯏꯁꯇꯤ ꯇꯛꯀꯦ꯫ ꯍꯥꯟꯅꯕꯨꯗꯤ ꯇꯛꯑꯒ ꯂꯩꯒꯨꯝ ꯇꯧꯕꯅꯦ꯫ ꯑꯝꯇꯒ ꯌꯦꯡꯁꯟꯒꯦꯕꯀꯣ꯫ ꯆꯝꯃꯟꯗꯅ ꯀꯣꯕꯤ ꯊꯣꯡꯕꯁꯦ ꯍꯥꯎꯔꯦꯍꯦ꯫ ꯍꯥꯎꯇ꯭ꯔꯣ ꯁꯦ? ꯍꯥ? ꯍꯥꯎꯇ꯭ꯔꯣ? ꯆꯝꯃꯟꯗꯅ꯫ ꯄ꯭ꯌꯣꯔ ꯀꯣꯕꯤ ꯁꯨꯞ ꯇꯥꯔꯦ ꯍꯧꯖꯤꯛ꯫ ꯉꯁꯤꯒꯤ ꯀꯣꯕꯤ ꯊꯣꯡꯕꯁꯦ ꯑꯩꯈꯣꯏꯒꯤ ꯀꯣꯕꯤ ꯁꯨꯞ꯫ ꯆꯥꯛ ꯇꯣꯛꯑꯦ꯫ ꯑꯗꯨꯅ ꯁꯤ ꯀꯨꯔꯇꯥꯁꯤꯒ ꯑꯩꯒꯤ ꯁꯤꯒꯤ ꯐꯩꯖꯣꯝꯁꯤꯒ ꯑꯝꯇ ꯏꯁꯇꯤ ꯇꯧꯊꯣꯛꯈꯤꯒꯦ꯫ ꯑꯗꯨꯒ ꯑꯗꯨꯅ ꯏꯁꯇꯤ ꯇꯛꯄ ꯂꯣꯏꯔꯦ꯫ ꯉꯁꯥꯏ ꯐꯩꯖꯣꯝꯗꯣ ꯑꯣꯟꯅ ꯂꯩꯔꯝꯃꯦꯕ꯫ ꯍꯌꯦꯡꯗꯤ ꯑꯌꯨꯛ ꯉꯟꯇꯥꯅ ꯆꯠꯈꯤꯗꯣꯏꯅꯦꯕꯀꯣ꯫ ꯑꯗꯣ ꯃꯌꯥꯝ, ꯑꯩ ꯉꯁꯤꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩꯒꯤ ꯕ꯭ꯂꯣꯒꯁꯨ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night. Ciao.